ꯍꯥꯎꯅ ꯄꯤꯖꯊꯣꯛꯀꯦ꯫ ꯇꯣꯏꯅ ꯄꯨꯟꯕ ꯐꯪꯕꯁꯨ ꯅꯠꯇꯦ꯫ ꯃꯣꯏꯁꯨ ꯆꯤꯜꯂꯤ, ꯑꯩꯈꯣꯏꯁꯨ ꯆꯤꯜꯂꯤ, ꯊꯕꯛ ꯂꯣꯏ ꯈꯔ ꯈꯔ ꯆꯤꯟꯅꯕ ꯉꯥꯛꯇꯅꯤ꯫ ꯐꯅ ꯀꯨꯏꯅꯕꯨ ꯍꯥꯏꯗꯣꯛꯑꯝꯃꯣꯏꯗꯧꯖꯥꯠꯅꯤ, ꯑꯩꯁꯦ ꯄꯪꯉꯤꯍꯦ꯫ ꯍꯩꯃꯟꯗ꯭ꯔꯣ? ꯌꯦꯡꯉꯨꯁꯦ, ꯏꯆꯦ ꯑꯃꯨꯛ ꯅꯣꯡꯊꯣꯛꯀꯅꯤ ꯌꯦꯡꯉꯨ꯫ ꯈꯨꯔꯨꯝꯖꯔꯤ ꯃꯌꯥꯝ, ꯃꯌꯥꯝ ꯀꯝꯗꯧꯅꯔꯤꯒꯦ? ꯅꯨꯡꯉꯥꯏ ꯅꯨꯡꯉꯥꯏꯅ ꯑꯗꯨꯝ ꯂꯩꯃꯤꯟꯅꯁꯦ꯫ ꯉꯁꯤꯗꯤ ꯏꯅꯥꯎꯅꯨꯄꯤ ꯀꯔꯨꯅꯥ ꯍꯣꯏꯒꯤ ꯐꯦꯃꯤꯂꯤꯗꯣ ꯑꯩꯈꯣꯏꯗ ꯉꯁꯤ ꯆꯥꯛ ꯆꯔꯥ ꯑꯃ ꯆꯥꯃꯤꯟꯅꯁꯦꯅ ꯀꯧꯕꯅꯦ꯫ ꯑꯗꯣ ꯁꯨꯝ ꯌꯦꯡꯃꯤꯟꯅꯔꯁꯦ꯫ ꯑꯁ, ꯇꯨꯝꯕ ꯆꯥꯕ ꯈꯪꯗ꯭ꯔꯦ ꯃꯥꯗꯤ, ꯃꯣꯏ ꯂꯥꯛꯀꯅꯦꯕꯨ ꯍꯥꯏꯔꯗꯤ꯫ ꯑꯗꯒꯤ ꯇꯥꯃꯣꯆꯥꯅ ꯀꯩꯀꯩ ꯁꯦꯝꯃꯤꯅꯣ ꯌꯦꯡꯒꯦ꯫ ꯀꯗꯥꯏꯅꯣ? ꯑꯣ, ꯆꯥꯝꯕ ꯍꯧꯔꯕꯣ? ꯆꯥꯝꯕ ꯀꯛꯄ ꯂꯣꯏꯔꯦ꯫ ꯀꯛꯄꯁꯨ ꯂꯣꯏꯔꯦ? ꯈꯔ ꯀꯛꯊꯠꯄ, ꯃꯣꯏꯅ ꯆꯥꯎ ꯆꯥꯎꯅ ꯇꯧꯕꯗꯣ꯫ ꯑꯣ, ꯍꯣꯏ, ꯃꯣꯏꯗꯤ ꯆꯥꯎ ꯆꯥꯎꯅ ꯀꯛꯄꯅꯤ꯫ ꯍꯥꯔꯠ ꯆꯤꯛꯀꯟ ꯑꯣꯏꯅ ꯇꯧꯔꯦ, ꯍꯥꯏꯗꯤ ꯍꯥꯔꯠ ꯆꯤꯛꯀꯟꯁꯤꯅ ꯈꯔ ꯍꯥꯎꯋꯦꯕꯀꯣ꯫ ꯑꯗꯣ ꯃꯌꯥꯝꯁꯨ ꯄꯨꯟꯅ ꯆꯥꯕ ꯌꯥꯕꯅ ꯍꯥꯔꯠ ꯆꯤꯛꯀꯟ ꯑꯣꯏꯅ ꯇꯧꯔꯦ꯫ ꯁꯤꯗꯅ ꯃꯣꯏ ꯀꯩ ꯀꯩꯅꯣ ꯂꯧꯊꯣꯛꯑꯕ ꯁꯤ ꯑꯩꯗꯤ ꯍꯩꯅꯗꯦ ꯁꯤꯁꯦ꯫ ꯃꯊꯪ ꯃꯊꯪ ꯂꯣꯏꯔꯀꯥꯟꯗ ꯑꯃꯨꯛ ꯃꯌꯥꯝ ꯌꯦꯡꯍꯟꯖꯔꯛꯀꯦ꯫ ꯃꯣꯏ ꯂꯥꯛꯑꯀꯥꯟꯗ ꯑꯃꯨꯛ ꯑꯩ ꯇꯤꯜꯍꯧ ꯆꯅꯝ ꯀꯩꯀꯥ ꯁꯦꯝꯕ ꯍꯧꯔꯝꯕꯅꯤ꯫ ꯁꯤꯁꯨ ꯂꯣꯏꯁꯤꯜꯂꯛꯑꯦ꯫ ꯂꯥꯏꯠꯁꯦ ꯈꯔ ꯃꯝꯃꯦ, ꯃꯩ ꯃꯨꯊꯠꯄ ꯁꯥꯏꯌꯦꯅ꯫ ꯑꯗ ꯈꯔ ꯃꯝꯅ ꯎꯔꯦ ꯃꯌꯥꯝ꯫ ꯀꯟꯅ ꯁꯦꯝꯃꯤꯕꯀꯣ꯫ ꯑꯗꯨꯝ ꯇꯥꯃꯣꯆꯥꯅ ꯁꯦꯝꯃꯤꯁꯦ ꯀꯩ ꯀꯩꯅꯣ ꯁꯨꯝ ꯌꯦꯡꯃꯤꯟꯅꯔꯁꯦ꯫ ꯍꯥꯏꯗꯤ ꯃꯩꯁꯨ ꯂꯥꯛꯇꯣꯔꯦꯅ ꯍꯥꯏꯔꯦ, ꯑꯗꯨꯒꯤ ꯑꯩ ꯀꯟꯅ ꯊꯣꯡ ꯊꯥꯛꯄ ꯀꯟꯅ ꯍꯧꯔꯒꯦꯅ ꯁꯦꯝ ꯁꯥꯕ ꯇꯥꯃꯣꯆꯥꯁꯨ ꯍꯦꯜꯞ ꯇꯧꯔꯛꯑꯝꯕꯅꯦ꯫ ꯑꯗꯣ ꯁꯨꯝ ꯌꯦꯡꯃꯤꯟꯅꯔꯁꯦ ꯀꯃꯥꯏ ꯀꯃꯥꯏꯅ ꯁꯦꯝꯃꯤꯒꯦ ꯍꯥꯏꯕꯗꯣꯀꯣ꯫ ꯁꯨꯇꯤ ꯂꯩꯕꯁꯤꯗ ꯑꯩꯈꯣꯏꯁꯦ ꯁꯨꯝ, ꯍꯥꯏꯗꯤ ꯃꯣꯏꯁꯨ ꯁꯨꯇꯤ ꯂꯩꯔꯦ, ꯑꯩꯈꯣꯏꯁꯨ ꯁꯨꯇꯤ ꯂꯩꯔꯦ꯫ ꯑꯗꯨ ꯁꯨꯃꯥꯏꯅ ꯇꯧꯗꯅ ꯏꯆꯤꯜ ꯏꯅꯥꯎ ꯅꯣꯡ ꯐꯥꯗꯣꯛꯁꯨ ꯄꯨꯟꯁꯦꯅ ꯍꯥꯏꯅꯕꯗꯒꯤ ꯃꯣꯏꯁꯨ ꯂꯥꯛꯇꯣꯔꯦ꯫ ꯇꯥꯃꯣꯆꯥꯅ ꯁꯦꯝꯕ ꯍꯧꯔꯝꯃꯤꯅꯦ꯫ ꯑꯗꯣ ꯀꯩ ꯀꯩꯅꯣ ꯇꯥꯃꯣꯆꯥꯅ ꯁꯦꯝꯃꯤꯁꯦꯁꯨ ꯑꯩ ꯍꯥꯏꯖꯔꯛꯀꯦ꯫ ꯁꯤꯗ ꯂꯣꯏ ꯂꯩꯔꯦ, ꯁꯦꯝꯕ ꯂꯣꯏ ꯂꯣꯏꯁꯜꯂꯦ꯫ ꯁꯤꯅ ꯔꯦꯗ ꯃꯤꯠꯅꯦ, ꯈꯤꯇꯪ ꯉꯧꯔꯒꯦ ꯇꯧꯕꯅꯦ꯫ ꯑꯗꯒꯤ ꯑꯇꯩꯁꯤꯅ ꯁꯦꯝꯕ ꯁꯥꯕ ꯂꯣꯏ ꯂꯣꯏꯁꯜꯂꯛꯑꯦ꯫ ꯁꯤꯗ ꯂꯩꯔꯦ꯫ ꯍꯥꯔꯠ ꯆꯤꯛꯀꯟꯁꯤꯅ ꯏꯍꯥꯎ ꯍꯥꯎꯋꯦ ꯍꯥꯏꯗꯅ ꯍꯥꯔꯠ ꯆꯤꯛꯀꯟꯁꯦ ꯑꯗꯨꯝ ꯃꯌꯥꯝ ꯑꯣꯏꯅ ꯆꯥꯃꯤꯟꯅꯕ ꯌꯥꯕ ꯑꯣꯏꯅ ꯇꯧꯖꯔꯦ꯫ ꯑꯗꯨꯗꯤ ꯊꯣꯡꯕ ꯊꯥꯛꯄ ꯍꯧꯔꯛꯑꯒꯦ꯫ ꯃꯣꯏꯁꯨ ꯂꯥꯛꯇꯣꯔꯕꯅꯤꯅ ꯑꯩ ꯑꯗꯨꯝ ꯁꯦꯝ ꯁꯥꯕ ꯍꯧꯔꯒꯦ꯫ ꯑꯗꯣ ꯃꯣꯏ ꯂꯥꯛꯑꯀꯥꯟꯗ ꯃꯊꯪ ꯃꯊꯪ ꯁꯨꯝ ꯑꯩ ꯎꯍꯟꯖꯔꯛꯀꯦ꯫ ꯇꯧꯒꯅꯤ ꯍꯥꯏꯌꯦꯕꯀꯣ꯫ ꯑꯩꯈꯣꯏ ꯁꯤꯗ ꯀꯔꯨꯅꯥ ꯍꯣꯏ ꯂꯥꯛꯇꯣꯔꯅꯦ꯫ ꯃꯃꯥꯡꯗ ꯑꯩꯈꯣꯏꯅ ꯃꯣꯏꯗ ꯆꯠꯂꯨꯔꯦ, ꯑꯗꯣ ꯑꯩꯈꯣꯏꯗ ꯑꯃꯨꯛ ꯂꯥꯛꯁꯦ꯫ ꯆꯥꯛ ꯆꯔꯥ ꯑꯃ ꯆꯥꯃꯤꯟꯅꯁꯦꯅ ꯑꯩꯈꯣꯏ ꯑꯗꯨꯝ ꯍꯥꯏꯅꯔꯒ ꯂꯩꯕꯅꯦꯕꯀꯣ꯫ ꯑꯗꯣ ꯉꯁꯤꯁꯦ ꯂꯥꯛꯑꯅꯤ ꯍꯥꯏꯅꯔꯦꯕꯀꯣ꯫ ꯑꯗꯣ ꯂꯥꯛꯑꯣ, ꯃꯃꯥꯡꯗꯁꯨ ꯑꯗꯨꯝ ꯃꯣꯏꯗꯁꯨ ꯑꯗꯨꯝ ꯀꯩꯅꯣ ꯍꯥꯔꯠ ꯆꯤꯛꯀꯟ ꯆꯥꯔꯛꯑꯦꯕꯀꯣ꯫ ꯑꯗꯣ ꯍꯟꯗꯛꯁꯨ ꯑꯗꯨꯝ ꯍꯥꯔꯠ ꯆꯤꯛꯀꯟ ꯑꯣꯏꯅ ꯆꯥꯔꯁꯦꯅ ꯍꯥꯏ꯫ ꯑꯗꯨꯒ ꯑꯩꯈꯣꯏꯅ ꯁꯨꯝ ꯔꯦꯗ ꯃꯤꯠ ꯑꯃ ꯌꯥꯎꯍꯜꯂꯁꯦꯅ ꯔꯦꯗ ꯃꯤꯠ ꯑꯃ ꯌꯥꯎꯅꯅꯕꯅ ꯇꯧꯔꯦꯕꯀꯣ꯫ ꯑꯗꯨꯒ ꯃꯥꯅ ꯁꯤꯡꯖꯨ ꯑꯃ ꯁꯦꯝꯃꯛꯀꯦ ꯍꯥꯏꯌꯦ꯫ ꯑꯗꯣ ꯑꯩꯅ ꯁꯂꯥꯗ ꯑꯃ ꯁꯦꯝꯃꯦ꯫ ꯑꯗꯣ ꯂꯣꯏ ꯂꯣꯏꯔꯦ꯫ ꯑꯗꯣ ꯑꯩꯅ ꯃꯉꯣꯟꯗ, ꯑꯩꯅ ꯍꯧꯖꯤꯛ ꯇꯧꯗꯣꯏꯁꯦ ꯄ꯭ꯔꯦꯡꯛ ꯑꯃ ꯇꯧꯒꯦ ꯇꯧꯕꯅꯦꯕꯀꯣ꯫ ꯀꯩ ꯄ꯭ꯔꯦꯡꯛꯅꯣ ꯍꯥꯏꯕ ꯀꯥꯟꯁꯤꯗ ꯑꯩꯅ ꯇꯧꯒꯦ ꯇꯧꯔꯤꯕ ꯄ꯭ꯔꯦꯡꯛꯁꯤ ꯁꯤꯅꯤꯗ꯫ ꯑꯗꯩ ꯃꯣꯏ ꯌꯧꯁꯜꯂꯀꯥꯟꯗꯁꯨ ꯑꯩ ꯇꯧꯗꯣꯏꯅꯦꯕ, ꯌꯦꯡꯉꯛꯑꯣꯕꯀꯣ꯫ ꯃꯌꯥꯝꯁꯨ ꯌꯦꯡꯕꯤꯌꯣꯕꯀꯣ꯫ ꯂꯛꯅꯒꯦꯕ ꯃꯥꯏ ꯑꯩꯒꯤ ꯄ꯭ꯔꯦꯡꯛꯁꯦ ꯀꯝꯗꯧꯒꯦꯗꯣ꯫ ꯍꯨꯃꯥꯡ ꯁꯧꯕꯅꯁꯨ ꯂꯣꯏꯔꯦ, ꯈꯪꯕ꯭ꯔꯥ? ꯉꯁꯤꯁꯦ ꯅꯣꯡꯁꯨ ꯆꯨꯏ, ꯑꯗꯨꯕꯨ ꯏꯃꯨꯡꯗꯗꯤ ꯑꯣꯝꯈꯠꯄꯗꯣ ꯑꯗꯨ ꯇꯧꯋꯦ꯫ ꯏꯔꯨꯖꯊꯣꯛ ꯈꯣꯠꯇꯣꯛꯇ ꯂꯣꯏ ꯂꯣꯏꯊꯣꯛꯑꯦ꯫ ꯑꯩꯁꯦ ꯑꯗꯨꯝ ꯃꯣꯏ ꯉꯥꯏꯔꯒ ꯔꯦꯗꯤ ꯂꯩꯔꯦ꯫ ꯃꯣꯏ ꯂꯥꯛꯑꯦ ꯈꯣꯠꯂꯦ, ꯂꯝꯕꯤꯗ ꯂꯩꯔꯦ ꯍꯥꯏꯌꯦꯕꯀꯣ꯫ ꯑꯗꯣ ꯌꯧꯔꯀꯥꯟꯗ ꯑꯩ ꯍꯥꯏꯔꯛꯀꯦ, ꯎꯍꯟꯒꯦꯕꯀꯣ, ꯃꯣꯏ ꯄ꯭ꯔꯦꯡꯛꯁꯦ ꯀꯃꯥꯏꯅ ꯇꯧꯕꯅꯣ ꯍꯥꯏꯕ ꯃꯇꯝꯗ꯫ ꯑꯩꯅ ꯀꯩꯅꯣ ꯇꯧꯔꯤꯁꯦ, ꯊꯣꯡꯉꯤꯁꯤꯡꯁꯦ ꯊꯣꯡꯗ꯭ꯔꯤ ꯍꯥꯏꯗꯣꯏꯅꯦꯕꯀꯣ꯫ ꯊꯣꯡꯗ꯭ꯔꯤꯌꯦ, ꯅꯣꯏ ꯂꯥꯛꯄ ꯉꯥꯏꯗꯣꯏꯅꯦ, ꯊꯣꯡꯗ꯭ꯔꯤꯌꯦ, ꯅꯣꯏ ꯂꯥꯛꯄ ꯉꯥꯏꯔꯒ ꯊꯣꯡꯒꯦꯅ ꯂꯩꯔꯝꯕꯅꯦ꯫ ꯑꯗꯣ ꯑꯩꯈꯣꯏ ꯁꯤꯗꯁꯨ ꯍꯥꯏꯗꯤ ꯍꯥꯔꯠ ꯆꯤꯛꯀꯟꯁꯦ ꯐꯪꯗꯦ, ꯑꯗꯨꯗꯨꯅ ꯅꯣꯏ ꯂꯥꯛꯑꯒ ꯄꯨꯟꯅ ꯂꯩꯔꯒ ꯊꯣꯡꯁꯦꯅ ꯂꯩꯔꯝꯕꯅꯦꯅ ꯍꯥꯏꯗꯣꯏꯅꯦꯕ, ꯈꯪꯕ꯭ꯔꯥ? ꯑꯗꯨꯗ ꯃꯣꯏꯅ ꯈꯟꯕ ꯔꯤꯌꯦꯛꯁꯟꯗꯣ, ꯃꯣꯏꯁꯦ ꯊꯦꯡꯗꯣꯔꯦꯕ ꯃꯣꯏ ꯉꯁꯤ ꯂꯥꯛꯄꯁꯦ꯫ ꯀꯩꯒꯤꯅꯣ ꯍꯥꯏꯕꯗ ꯃꯣꯏꯒꯤ ꯂꯩꯐꯝꯗꯨꯗ ꯏꯁꯤꯡ ꯀꯩꯀꯥ ꯃꯌꯥꯝꯗꯣ, ꯇꯥꯏꯃꯤꯡꯗꯣ, ꯏꯁꯤꯡ ꯂꯥꯛꯄ ꯇꯥꯏꯃꯤꯡꯁꯦ ꯃꯣꯏ ꯊꯦꯡꯉꯦꯕꯀꯣ꯫ ꯅꯨꯡꯗꯥꯡꯋꯥꯏꯔꯝ ꯄꯨꯡ 6, 6:30 ꯁ꯭ꯋꯥꯏꯗ ꯏꯁꯤꯡ ꯆꯤꯡꯉꯦ ꯍꯥꯏꯌꯦꯕꯀꯣ꯫ ꯑꯗꯨ ꯂꯣꯏꯁꯤꯜꯂ ꯂꯥꯛꯑꯒꯦ ꯍꯥꯏ꯫ ꯑꯗꯨꯅ ꯌꯥꯔꯒꯗꯤ ꯈꯔ ꯉꯟꯅ ꯂꯥꯛꯅꯕꯅ ꯍꯥꯏꯕꯅꯦ꯫ ꯑꯗꯣ ꯃꯣꯏꯁꯦ ꯊꯦꯡꯗꯤ ꯊꯦꯡꯗꯣꯔꯦꯕꯀꯣ, ꯍꯥꯏꯗꯤ ꯃꯣꯏꯒꯤ ꯖꯒꯥꯗꯨꯅ ꯂꯩꯐꯝꯗꯨꯒꯤ ꯃꯇꯨꯡ ꯏꯟꯅ ꯇꯧꯕꯅꯤꯅ꯫ ꯑꯗꯣ ꯑꯩꯅ "ꯐꯔꯦ, ꯐꯔꯦ, ꯑꯗꯨꯗꯤ ꯂꯥꯛꯑꯣ, ꯑꯗꯨ ꯂꯣꯏꯁꯤꯜꯂꯝꯃꯒ ꯏꯁꯤꯡ ꯆꯤꯡꯊꯣꯛꯑꯒ ꯑꯗꯨꯝ ꯂꯥꯛꯑꯣ"ꯅꯗꯤ ꯍꯥꯏꯅꯔꯦ꯫ ꯑꯗꯣ ꯊꯦꯡꯉꯦꯗꯅꯀꯣ, ꯊꯦꯡꯉꯕꯅꯤꯅ ꯊꯦꯡꯕꯁꯤꯗ, "ꯑꯁ, ꯃꯣꯏ ꯍꯧꯖꯤꯛꯄꯨ ꯀꯩꯝ ꯊꯣꯡꯉꯝꯗꯅ ꯀꯃꯥꯏꯅ ꯇꯧꯔꯤꯖꯥꯠꯅꯣꯅꯦ?" ꯍꯥꯏꯕ ꯋꯥꯈꯟꯗꯣ, ꯃꯣꯏꯒꯤ ꯈꯟꯕꯗꯣ, ꯔꯤꯌꯦꯛꯁꯟꯗꯣ, ꯑꯗꯨꯗꯣ ꯌꯦꯡꯁꯦꯕꯀꯣ꯫ ꯑꯩꯗꯤ ꯂꯣꯏ ꯂꯣꯏꯔꯕꯅꯦꯕ, ꯑꯩ ꯂꯣꯏ ꯊꯣꯡꯗꯅ ꯂꯣꯏ ꯂꯣꯏꯔꯦ꯫ ꯍꯧꯖꯤꯛ ꯆꯥꯛ ꯈꯛꯇ ꯉꯥꯏꯔꯦ, ꯆꯥꯛꯁꯦ ꯀꯥꯝꯃꯤꯕ ꯍꯧꯖꯤꯛꯁꯨꯀꯣ꯫ ꯂꯣꯏ ꯂꯣꯏꯔꯦ꯫ ꯑꯗꯣ ꯃꯩ ꯂꯥꯛꯄꯁꯤꯗ ꯑꯩꯅ ꯍꯥꯏꯗꯣꯏꯁꯦ, "ꯌꯦꯟꯁꯨ ꯊꯣꯡꯗ꯭ꯔꯤ, ꯅꯣꯏ ꯂꯥꯛꯄ ꯉꯥꯏꯔꯝꯃꯤꯅꯦ, ꯑꯩ ꯉꯁꯥꯏ ꯍꯥꯏꯒꯦꯅ ꯇꯧꯕꯗꯣ ꯐꯔꯛ ꯇꯥꯔꯅꯤꯅ ꯍꯥꯏꯗꯕꯅꯤ, ꯅꯣꯏ ꯂꯥꯛꯑꯒ ꯊꯣꯡꯃꯤꯟꯅꯔꯁꯦꯅ, ꯆꯤꯛꯀꯟꯁꯨ ꯂꯧꯗ꯭ꯔꯤ, ꯑꯗꯨ ꯅꯣꯏꯒ ꯄꯨꯟꯅ ꯆꯠꯂꯒ ꯁꯥꯏꯗꯒꯤꯔ INAꯗꯒꯤꯔ ꯐꯒꯗꯕ ꯑꯃ ꯇꯧꯔꯒ ꯂꯧꯔꯒ ꯊꯣꯡꯉꯁꯦꯅ" ꯍꯥꯏꯗꯣꯏꯅꯦꯕꯀꯣ꯫ ꯑꯗꯣ ꯑꯗꯨꯗ ꯃꯣꯏ ꯑꯅꯤꯅ, ꯃꯣꯏ ꯑꯍꯨꯝꯅ ꯇꯧꯕ ꯔꯤꯌꯦꯛꯁꯟꯗꯣ, ꯀꯔꯨꯅꯥꯅꯦ, ꯑꯖꯦꯅꯦ, ꯑꯗꯒꯤ ꯏꯆꯦꯅꯦꯀꯣ, ꯃꯣꯏ ꯑꯍꯨꯝꯒꯤ ꯔꯤꯌꯦꯛꯁꯟꯁꯦ ꯌꯦꯡꯉꯁꯦꯕ ꯀꯃꯥꯏꯅ ꯇꯧꯒꯦꯗꯣ꯫ ꯍꯥꯏꯗꯤ ꯁꯥꯎꯕꯒꯤ ꯔꯤꯌꯦꯛꯁꯟꯂꯥ, ꯍꯥꯏꯗꯤ ꯈꯪꯕ꯭ꯔꯥꯗꯣ ꯃꯌꯥꯝ ꯁꯨꯝ ꯌꯦꯡꯃꯤꯟꯅꯔꯁꯦ꯫ ꯑꯗꯣ ꯃꯣꯏ ꯌꯧꯔꯀꯥꯟꯗ ꯑꯩ ꯎꯠꯆꯔꯛꯑꯒꯦ꯫ ꯍꯥꯏꯗꯤ ꯃꯣꯏꯁꯨ ꯁꯨꯇꯤ ꯂꯩꯕ ꯀꯥꯟꯗ, ꯑꯩꯈꯣꯏꯁꯨ ꯁꯨꯇꯤ ꯂꯩꯕ ꯀꯥꯟꯗ ꯁꯨꯝ ꯉꯥꯏꯍꯥꯛ ꯉꯥꯏꯍꯥꯛꯇꯪ ꯃꯌꯥꯝ ꯄꯨꯟꯖꯕꯅꯦꯕꯀꯣ꯫ ꯑꯗꯨꯗ ꯁꯨꯝ ꯃꯌꯥꯝꯅ ꯁꯨꯝ ꯅꯨꯡꯁꯤꯕꯤꯔꯗꯤ ꯑꯗꯨꯝ ꯂꯥꯏꯛ, ꯀꯃꯦꯟ, ꯁꯕꯁꯀ꯭ꯔꯥꯏꯕ ꯇꯧꯕꯤꯔꯝꯃꯣ꯫ ꯑꯩꯈꯣꯏ ꯁꯨꯝ ꯃꯄꯥꯟꯗ ꯂꯩꯖꯕ ꯑꯩꯈꯣꯏ ꯃꯩꯇꯩ ꯃꯁꯦꯟ ꯁꯨꯝ ꯄꯨꯟꯖꯕꯅꯦꯀꯣ꯫ ꯑꯗꯨꯝ ꯑꯋꯥꯕ ꯑꯗꯒꯤ ꯅꯨꯡꯉꯥꯏꯕ ꯁꯨꯝ ꯉꯥꯏꯍꯥꯛ ꯉꯥꯏꯍꯥꯛꯇꯪ ꯑꯣꯏꯔꯁꯨ ꯄꯨꯟꯊꯣꯛꯆꯔꯒ ꯑꯩꯈꯣꯏꯗꯁꯨ ꯃꯇꯝꯁꯦ ꯍꯧꯈꯤꯕ ꯈꯪꯍꯧꯗꯅꯕ ꯍꯥꯏꯇꯥꯔꯦꯀꯣ꯫ ꯑꯗꯨꯃꯥꯏꯅ ꯇꯧꯔꯒ ꯕ꯭ꯂꯣꯒꯁꯦ ꯁꯨꯝ ꯍꯥꯞꯆꯕꯅꯦ, ꯍꯥꯏꯗꯤ ꯇꯧꯖꯕꯅꯦꯕꯀꯣ ꯕ꯭ꯂꯣꯒꯁꯦ꯫ ꯑꯗꯣ ꯑꯗꯨꯝ ꯃꯌꯥꯝꯅ ꯁꯞꯄꯣꯔꯠ ꯑꯗꯨꯝ ꯇꯧꯕꯤꯔꯝꯃꯣ ꯅꯨꯡꯉꯥꯏꯕꯤꯔꯒꯗꯤꯀꯣ꯫ ꯑꯗꯨꯕꯨ ꯅꯨꯡꯉꯥꯏꯇ꯭ꯔꯁꯨ ꯅꯨꯡꯉꯥꯏ, ꯐꯖꯗ꯭ꯔꯁꯨ ꯐꯖꯩ ꯀꯥꯏ ꯑꯗꯨꯝ ꯍꯥꯏꯕꯤꯔꯝꯃꯣꯕꯀꯣ꯫ ꯑꯗꯨꯗꯤ ꯂꯥꯛꯑꯀꯥꯟꯗ ꯑꯩ ꯃꯊꯪ ꯃꯊꯪ ꯎꯠꯆꯔꯒꯦ, ꯁꯨꯝ ꯌꯦꯡꯁꯦ ꯃꯣꯏ ꯔꯤꯌꯦꯛꯁꯟꯗꯨꯀꯣ꯫ ꯊꯣꯡꯕ ꯍꯧꯔꯒꯦ, ꯍꯧꯖꯤꯛ ꯊꯥꯎ ꯍꯩꯕ ꯍꯧꯔꯦ꯫ ꯀꯩꯅꯣꯁꯤ ꯍꯥꯟꯅ ꯀꯥꯝꯊꯣꯛꯄ ꯂꯣꯏꯔꯦ, ꯔꯦꯗ ꯃꯤꯠꯁꯦ ꯍꯥꯟꯅ ꯇꯧꯔꯒꯦꯅ ꯊꯣꯡꯉꯒꯦꯅꯀꯣ꯫ ꯁꯤ ꯍꯥꯟꯅ ꯀꯥꯝꯊꯣꯛꯆꯕꯅꯦ꯫ ꯊꯥꯎ ꯍꯥꯟꯅ ꯍꯩꯔꯦ, ꯑꯗꯨꯒ ꯁꯤ ꯑꯗꯨꯝ ꯊꯣꯡꯕ ꯍꯧꯔꯒꯦ꯫ ꯊꯥꯎ ꯁꯥꯔꯕꯅꯤꯅ ꯌꯩꯊꯔꯒꯦ, ꯊꯣꯡꯊꯔꯒꯦ꯫ ꯍꯥꯎꯅ ꯄꯤꯖꯊꯣꯛꯀꯦ꯫ ꯇꯣꯏꯅ ꯄꯨꯟꯕ ꯐꯪꯕꯁꯨ ꯅꯠꯇꯦ꯫ ꯃꯣꯏꯁꯨ ꯆꯤꯜꯂꯤ, ꯑꯩꯈꯣꯏꯁꯨ ꯆꯤꯜꯂꯤ, ꯊꯕꯛ ꯂꯣꯏ ꯈꯔ ꯈꯔ ꯆꯤꯟꯅꯕ ꯉꯥꯛꯇꯅꯤ꯫ ꯀꯃꯥꯏ ꯀꯃꯥꯏ ꯇꯧꯁꯤꯜꯂꯛꯑꯦ? ꯉꯁꯤꯗꯤ ꯃꯣꯏ ꯀꯔꯨꯅꯥꯍꯣꯏ ꯐꯦꯃꯤꯂꯤ ꯂꯥꯛꯀꯅꯤꯅ ꯁꯨꯅꯤꯁꯨ ꯌꯦꯡꯉꯨ, ꯃꯥ ꯀꯟꯅ ꯍꯣꯠꯅꯔꯤ꯫ ꯁꯤꯅ, ꯁꯣꯝꯁꯤꯅ ꯔꯦꯗ ꯃꯤꯠ ꯀꯣ꯫ ꯑꯗꯩ ꯁꯣꯝꯅ ꯆꯤꯀꯟ꯫ ꯑꯩꯈꯣꯏ ꯆꯤꯀꯟ꯫ ꯍꯥꯔꯠ ꯆꯤꯀꯟꯗꯣ꯫ ꯀꯥꯏ ꯆꯤꯀꯟ ꯀꯥꯏ ꯆꯠꯈ꯭ꯔꯦ? ꯑꯩꯅ ꯁꯤꯗ ꯐ꯭ꯔꯤꯖꯇ ꯊꯝꯃꯤꯌꯦ꯫ ꯊꯥꯎ ꯁꯥꯒꯠꯂꯛꯑꯦ, ꯑꯩ ꯊꯥꯎ ꯌꯩꯔꯒꯦꯅ꯫ ꯐꯔꯦ꯫ ꯂꯩꯔꯦ꯫ ꯐꯔꯦ, ꯐꯔꯦ, ꯊꯣꯡꯊꯔꯦ, ꯂꯣꯏꯁꯤꯜꯂꯛꯀꯗꯧꯔꯦ꯫ ꯂꯣꯏꯁꯤꯟꯗꯧꯔꯦ꯫ ꯁꯤ ꯑꯅꯤ, ꯁꯤ ꯃꯦꯟ ꯑꯅꯤꯁꯤ ꯂꯣꯏꯔꯗꯤ ꯂꯣꯏꯔꯒꯨꯝꯕꯅꯤ, ꯅꯠꯇ꯭ꯔꯥ? ꯍꯥꯏꯗꯤ ꯑꯇꯩꯗꯨꯗꯤ ꯑꯗꯨꯝ ꯇꯦꯛ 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 ꯀꯩꯅꯣ ꯇꯧꯔ ꯂꯣꯏꯔꯦꯕ꯫ ꯃꯔꯨ ꯑꯣꯏꯕ ꯑꯅꯤꯁꯦ ꯁꯤꯅꯦꯕ꯫ ꯊꯥꯎ ꯌꯩꯔꯒꯦ꯫ ꯃꯌꯥꯝ ꯂꯣꯏꯁꯤꯜꯂꯛꯄꯗ ꯑꯃꯨꯛ ꯀꯩꯅꯣ ꯇꯧꯔꯁꯤ꯫ ꯌꯦꯡꯃꯤꯟꯅꯔꯁꯦ, ꯂꯣꯏꯁꯤꯟꯕ ꯀꯟꯗꯤꯁꯟ ꯂꯣꯏꯅ ꯑꯣꯏꯔꯦ ꯍꯧꯖꯤꯛꯇꯤ꯫ ꯁꯤꯗꯅ ꯀꯩꯅꯣ ꯂꯩꯔꯦ, ꯔꯦꯗ ꯃꯤꯠꯇꯣ ꯂꯣꯏꯁꯤꯜꯂꯦ꯫ ꯃꯩ ꯂꯩꯊꯔꯒ ꯐꯗꯤꯒꯣꯝ, ꯁꯥ ꯃꯔꯣꯏ ꯀꯩꯀꯥ ꯍꯥꯞꯆꯤꯜꯂꯒ ꯊꯝꯕ ꯍꯧꯔꯦ꯫ ꯂꯣꯏꯁꯤꯜꯂꯒꯦ ꯁꯤꯁꯦ꯫ ꯍꯣꯔꯦꯟ ꯃꯣꯏ ꯂꯥꯛꯑꯒ ꯃꯍꯥꯎꯗꯣ ꯍꯥꯏꯖꯔꯛꯑꯅꯤ, ꯍꯥꯎꯏ ꯍꯥꯎꯇꯦꯗꯣ꯫ ꯑꯗꯨꯒ ꯃꯨꯊꯠꯂꯒꯦ, ꯂꯣꯏꯁꯤꯜꯂꯕꯅꯤꯅ꯫ ꯃꯩꯁꯦ ꯈꯔ ꯀꯩꯅꯣ ꯇꯧꯕꯅꯦꯕꯀꯣ, ꯑꯩꯅ ꯌꯥꯡꯈꯠꯄꯅꯦ꯫ ꯈꯤꯇꯪ ꯂꯩꯊꯔꯒꯦ꯫ ꯑꯗꯩ ꯁꯣꯝꯒꯤ ꯀꯟꯗꯤꯁꯟ ꯑꯃꯨꯛ ꯍꯥꯏꯖꯔꯛꯑꯒꯦ꯫ ꯁꯣꯝꯒꯤꯁꯤꯅ ꯁꯣꯝ ꯀꯟꯗꯤꯁꯟꯁꯨ ꯂꯣꯏꯁꯤꯜꯂꯛꯑꯦ꯫ ꯃꯨꯊꯠꯂꯒꯦ꯫ ꯁ꯭ꯇꯣꯞ ꯃꯨꯊꯠꯈ꯭ꯔꯦ꯫ ꯈꯤꯇꯪ ꯐꯗꯤꯒꯣꯝ ꯀꯩꯀꯥ ꯍꯥꯞꯈꯤꯕꯒꯤꯀꯣ, ꯈꯤꯇꯪ ꯑꯣꯟꯊꯣꯛ ꯑꯣꯟꯁꯤꯟ ꯇꯧꯔꯒꯦ꯫ ꯍꯥꯎꯗꯧ ꯃꯥꯟꯕ꯭ꯔꯥ ꯈꯪꯗꯦ ꯃꯌꯥꯝ, ꯃꯣꯏ ꯂꯥꯛꯑꯀꯥꯟꯗ ꯃꯍꯥꯎꯗꯣ ꯍꯥꯏꯖꯔꯛꯑꯅꯤ꯫ ꯍꯩꯕ ꯍꯩꯇꯕ, ꯍꯥꯎꯕ ꯍꯥꯎꯇꯕ ꯊꯣꯡꯉꯦꯍꯦ꯫ ꯂꯣꯏꯁꯜꯂꯦ ꯉꯁꯤꯒꯤꯗꯤ꯫ ꯁꯤꯗ ꯃꯤꯠ ꯊꯣꯡꯕꯁꯦ ꯁꯤꯗ ꯂꯩꯔꯦ꯫ ꯁꯤ ꯃꯨꯊꯠꯂꯒꯦ ꯁꯤꯁꯨ꯫ ꯂꯣꯏ ꯂꯣꯏꯔꯦ꯫ ꯁꯤꯅ ꯆꯤꯀꯟ ꯊꯣꯡꯕ ꯂꯩꯔꯦ꯫ ꯑꯗ ꯑꯩꯅ ꯏꯔꯣꯟꯕ ꯃꯆꯥ ꯑꯃ ꯐꯨꯠꯀꯦꯅ ꯌꯣꯡꯆꯥꯛꯇꯪꯒ ꯁꯦꯕꯣꯠ ꯈꯤꯇꯪ ꯑꯃꯒ ꯇꯧꯔꯤ꯫ ꯑꯗ ꯃꯣꯏꯅꯕꯨꯗꯤ ꯁꯤꯡꯖꯨ ꯁꯦꯝꯃꯛꯑꯒꯦ ꯍꯥꯏ꯫ ꯁꯤꯡꯖꯨꯗꯨ ꯁꯦꯝꯃꯛꯆꯔꯁꯅꯨ꯫ ꯑꯩꯅ ꯁꯤꯗꯩꯁꯤꯗ ꯏꯔꯣꯟꯕ ꯈꯤꯇꯪ ꯑꯃꯨꯛ ꯃꯦꯠꯂꯒꯦ꯫ ꯑꯗꯨꯃꯥꯏꯅ ꯇꯧꯔꯒ ꯂꯣꯏꯔꯦ꯫ ꯃꯩ ꯂꯥꯛꯇꯦ ꯍꯥꯏꯖꯤꯟꯒꯦ, ꯃꯩ ꯂꯥꯛꯇꯦ ꯍꯥꯏꯖꯤꯟꯒꯦ꯫ ꯁꯤꯗꯅꯦ ꯃꯩ ꯂꯥꯛꯇ ꯂꯩꯔꯦ ꯍꯥꯏꯕ, ꯅꯣꯏ ꯂꯥꯛꯀꯅꯤ ꯍꯥꯏꯕꯁꯤꯗ꯫ ꯆꯪꯉꯣ꯫ ꯍꯩꯃ ꯅꯠꯇꯦ, ꯊꯥꯐꯝꯁꯨ ꯂꯩꯇꯦ꯫ ꯍꯩꯃ ꯂꯣꯏ ꯄꯨꯔ ꯂꯥꯛꯄꯩ ꯋꯥꯅꯤꯗ꯫ ꯐꯥꯒꯤ ꯇꯧꯅꯤꯀꯣ, ꯃꯩ ꯂꯥꯛꯑꯦ꯫ ꯐꯝꯃꯣ꯫ ꯊꯦꯡꯃꯟꯈꯔꯦ ꯍꯥꯏꯕ꯫ ꯏꯅꯥꯎꯄꯤꯗꯤ ꯅꯨꯄꯥ ꯈꯟꯕ ꯌꯥꯝ ꯍꯩꯌꯦ, ꯃꯊꯣꯟ ꯌꯦꯡꯉꯨ, ꯌꯦꯡꯉꯒꯅꯤ ꯅꯨꯄꯥ ꯃꯌꯨꯝ ꯄꯥꯜꯂꯤꯁꯦ꯫ ꯅꯠꯇꯦ, ꯅꯣꯏ ꯂꯥꯛꯄ ꯉꯥꯏꯔꯤꯅꯤ, ꯅꯣꯡ ꯅꯨꯡꯁꯤꯠ ꯇꯧꯕꯒꯤ ꯌꯦꯟꯁꯨ ꯐꯪꯗꯗꯅ ꯅꯣꯏꯒ ꯄꯨꯟꯅ ꯊꯣꯡꯁꯦꯅ ꯂꯩꯁꯦꯅ ꯉꯥꯏꯔꯦ꯫ ꯑꯗꯨ ꯌꯦꯡꯉꯨꯅꯦ, ꯌꯣꯡꯆꯥꯛꯀ ꯑꯂꯨꯒꯗꯪ ꯏꯔꯣꯜꯂ ꯂꯩꯔꯦ꯫ ꯌꯥꯔꯦ, ꯄ꯭ꯔꯦꯡ ꯇꯧꯔꯤꯔꯣ? ꯅꯠꯇꯤꯌꯦ, ꯑꯗꯨꯒꯤꯅꯦ ꯅꯣꯡ ꯆꯨꯕꯗꯨꯗ ꯅꯣꯡ ꯅꯨꯡꯁꯤꯠ ꯇꯧꯕ ꯆꯠꯄ ꯌꯥꯗ ꯂꯩꯔꯦꯕ꯫ ꯀꯩꯝ ꯋꯥꯔꯨꯔꯅꯨ, ꯑꯩ ꯂꯣꯏ ꯂꯩꯔꯛꯑꯦ꯫ ꯌꯦꯟꯁꯨ ꯂꯣꯏ ꯂꯩꯔꯛꯑꯦ, ꯉꯥꯁꯨ ꯂꯩꯔꯛꯑꯦ꯫ ꯑꯗꯨꯒꯤ ꯑꯩꯅ ꯌꯦꯡꯉꯨꯅꯦ꯫ ꯌꯦꯟ ꯂꯩꯔꯒ ꯆꯥꯛ ꯊꯣꯡꯉ ꯀꯩꯅꯣ ꯊꯣꯡꯉ ꯆꯥ ꯑꯗ ꯂꯦꯛꯀꯦꯁꯨ ꯂꯦꯛꯑꯁꯅꯣꯅ ꯍꯥꯏꯅꯔꯕꯅꯤ, ꯂꯦꯛꯑꯁꯨ ꯂꯦꯛꯑꯁꯨ ꯍꯌꯦꯡ ꯃꯥꯏ ꯆꯠꯆꯔꯅꯤꯅ꯫ ꯆꯪꯉꯣ ꯂꯥꯛꯑꯣ꯫ ꯏꯅꯦꯅ ꯅꯪꯒꯤ ꯑꯍꯣꯡꯕ ꯇꯝꯕꯤꯔꯅꯤꯅ ꯍꯧꯖꯤꯛ ꯌꯦꯟꯗꯦꯝ ꯀꯩꯀꯥ ꯂꯣꯏ ꯑꯍꯣꯡꯕ ꯇꯝꯕꯤꯔꯅꯤ꯫ ꯇꯝꯅꯤꯡꯉꯥꯏ ꯂꯩꯇꯦꯅ ꯌꯦꯟꯗꯦꯝ ꯄꯥꯝꯕꯤ ꯑꯍꯨꯝꯒ ꯃꯌꯥꯡ ꯑꯃꯒ ꯇꯝꯕꯅꯤ꯫ ꯀꯔꯨꯅꯥ ꯃꯁꯛ ꯐꯖꯩꯌꯦ꯫ ꯆꯪꯉꯣ ꯂꯥꯛꯑꯣ꯫ ꯇꯣꯡꯖꯁꯅꯨ ꯀꯩꯅꯣ꯫ ꯂꯥꯛꯑꯣ, ꯂꯥꯛꯁꯤ, ꯂꯥꯛꯑꯣ꯫ ꯑꯩꯁ, ꯁ꯭ꯃꯥꯔꯠꯅꯤꯍꯦ꯫ ꯉꯥꯏꯈꯣ, ꯁꯤꯗ ꯑꯗꯨꯝ ꯊꯝꯃꯣ ꯏꯕꯨꯡꯉꯣ, ꯑꯩ ꯇꯧꯒꯦ꯫ ꯑꯗꯨꯝ ꯊꯝꯃꯣ꯫ ꯁꯦ, ꯁꯦ, ꯑꯗꯨꯝ ꯂꯧꯊꯣꯛꯑꯣ꯫ ꯑꯁ, ꯅꯪ ꯂꯧꯊꯣꯛꯀꯦ ꯍꯥꯏꯔꯣ? ꯑꯁ, ꯅꯩꯔꯦꯍꯦ꯫ ꯅꯩꯔꯦ, ꯃꯩ ꯂꯧꯊꯣꯛꯆꯒꯦ꯫ ꯑꯗꯨꯁꯨ ꯂꯣꯏ ꯂꯧꯊꯣꯛꯇꯣꯏ, ꯑꯗꯨꯃꯥꯏꯅ ꯂꯧꯊꯣꯛꯇꯣꯏꯕ? ꯑꯁ, ꯌꯥꯝ ꯍꯩꯌꯦ꯫ ꯀꯥꯁꯤꯗꯤ ꯑꯩꯈꯣꯏ ꯈꯛꯇ ꯂꯩꯕꯅꯤꯅ꯫ ꯁꯤꯅ ꯑꯩ ꯏꯆꯥꯅꯨꯄꯤꯅ, ꯊꯥꯕꯤꯔꯛꯑꯣꯁꯦ, ꯁꯤ ꯉꯥꯛꯇꯪ ꯊꯥꯕꯤꯔꯛꯑꯣ꯫ ꯑꯩ ꯏꯆꯥꯅꯨꯄꯤꯅ ꯅꯣꯏ ꯂꯥꯛꯀꯅꯤꯅ ꯉꯔꯥꯡꯗꯒꯤ ꯇꯨꯝꯗꯗꯅꯅꯦ꯫ ꯍꯦꯛꯇꯅꯦ, ꯄꯨꯡ ꯈꯨꯗꯤꯡꯒꯤ ꯍꯪꯕ꯫ ꯃꯃꯥ, ꯃꯃꯥ, ꯃꯃꯥꯅ ꯄꯨꯡ ꯈꯨꯗꯤꯡꯒꯤ ꯍꯪꯕ꯫ ꯀꯩꯅꯣ, ꯏꯃꯥ, ꯌꯥꯝ ꯃꯟꯈ꯭ꯔꯦꯗꯅ꯫ ꯅꯠꯇꯦ, ꯑꯩ ꯊꯥꯐꯝꯁꯨ ꯂꯩꯇꯦ, ꯑꯗꯨꯒ ꯅꯣꯡ ꯆꯨꯕꯒꯤ ꯂꯝꯕꯤꯗꯣ꯫ ꯁꯤꯗꯤ ꯆꯥꯅꯕꯅꯤꯅꯦ꯫ ꯊꯥꯕꯒꯤꯗꯤ ꯊꯥꯐꯝ ꯍꯥꯏꯁꯦ ꯊꯥꯔ ꯄꯣꯔꯛꯑꯕꯅꯦ꯫ ꯊꯥꯔ ꯄꯣꯔꯛꯑꯕꯅꯦ, ꯊꯥꯔ ꯄꯣꯔꯛꯑꯕꯅꯦ꯫ ꯑꯩꯗꯤ ꯀꯃꯥꯏꯅ ꯇꯧꯅꯤ? ꯀꯩ ꯀꯩꯅꯣ? ꯑꯣ, ꯁꯤꯁꯦ ꯖꯨꯁꯇꯣ? ꯏꯁꯤꯡ ꯈꯛ ꯈꯛ ꯆꯥꯏꯗꯧ ꯉꯥꯏꯔꯦ꯫ ꯅ ꯀꯩꯅꯣ? ꯀꯩ ꯀꯩꯅꯣ ꯀꯌꯥꯅꯣ ꯍꯥꯏꯔꯛꯑꯣ, ꯊꯝꯃꯒꯦ꯫ ꯁꯤꯁꯨ ꯐ꯭ꯔꯤꯖꯇ ꯍꯥꯞꯇꯣꯏꯔꯣ? ꯍꯥꯞꯆꯤꯟꯒꯦꯔꯥ ꯍꯥꯞꯆꯤꯜꯂꯣꯏꯒꯦꯔꯥ ꯈꯪꯗꯦ, ꯑꯄꯥꯝꯕ꯫ ꯂꯥꯛꯑꯣ, ꯂꯥꯛꯑꯣ, ꯁꯤ ꯊꯝꯃꯨꯔꯁꯤ ꯂꯥꯛꯑꯣ꯫ ꯁꯤꯅ ꯅꯍꯥꯟꯒꯤ ꯐꯨꯔꯤꯠꯇꯣ꯫ ꯑꯣ, ꯑꯁ, ꯂꯣꯏꯅ ꯄꯨꯊꯔ ꯂꯥꯛꯑꯦ꯫ ꯌꯨꯝꯗ ꯚꯤꯗꯤꯑꯣ ꯅꯝꯃꯛꯀꯗꯧꯕ ꯃꯣꯏ ꯅꯝꯃꯛꯇꯦ꯫ ꯁꯤꯡꯖꯨ ꯀꯩꯀꯥꯁꯤ ꯄꯨꯡꯉꯩ ꯍꯣꯠꯅꯕꯗ ꯄꯨꯒꯦꯅ꯫ ꯅꯪꯗ꯭ꯔꯕ ꯍꯣꯠꯅꯕꯗꯣ꯫ ꯍꯥꯡꯗꯣꯛꯑꯒ ꯀꯥꯏ ꯀꯥꯏꯗꯅꯣ ꯍꯥꯞꯁꯤꯁꯦ꯫ ꯅꯝꯃꯣ, ꯅꯝꯃꯣ꯫ ꯗꯥꯏꯅꯤꯡ ꯇꯦꯕꯜ ꯊꯝꯁꯤꯔꯥ? ꯁꯤꯗ ꯊꯝꯁꯤꯔꯥ? ꯌꯥꯝ ꯆꯤꯟꯕꯅꯦ ꯑꯩꯒꯤ ꯔꯨꯝꯗꯤ꯫ ꯆꯤꯟꯗꯦꯗ ꯍꯥꯏꯔꯒ꯫ ꯂꯥꯛꯑꯣ, ꯂꯥꯛꯑꯣ꯫ ꯑꯗꯨ ꯅꯣꯏ ꯚꯦꯟꯇꯤꯂꯦꯁꯟꯗꯤ? ꯑꯗꯨ ꯏꯆꯦꯅꯁꯨ ꯃꯩꯈꯨ, ꯃꯩꯈꯨ꯫ ꯙꯨꯞꯇꯣ ꯅꯨꯡꯗꯥꯡꯋꯥꯏꯔꯝꯒꯤ꯫ ꯍꯦꯛꯇ ꯄꯨꯊꯔ ꯂꯥꯛꯑꯦ ꯇꯧꯔꯤꯁꯦ꯫ ꯌꯦꯟꯗꯦꯝꯁꯨ ꯄꯨꯕꯤꯔꯛꯑꯦ꯫ ꯃꯈꯥꯁꯦ ꯍꯦꯛ ꯊꯝꯖꯜꯂꯒꯦ꯫ ꯑꯗꯩꯗꯤ ꯑꯆꯥꯄꯣꯠ꯫ ꯍꯥ? ꯀꯔꯤ? ꯇꯧꯈ꯭ꯔꯦ꯫ ꯑꯧ꯫ ꯑꯩ ꯂꯣꯏꯅꯅꯦ ꯔꯦꯗꯤꯅꯦ ꯍꯧꯖꯤꯛ ꯂꯣꯏꯔꯤꯁꯦ꯫ ꯅꯝꯃꯣ, ꯅꯝꯃꯣ꯫ ꯁꯤꯡꯖꯨ ꯁꯨꯅꯕꯅꯦꯅ ꯄꯨꯔ ꯂꯥꯛꯏꯁꯦ ꯌꯦꯡꯉꯨ꯫ ꯑꯩ ꯑꯝꯇ ꯆꯥꯗ꯭ꯔꯤꯀꯣ, ꯑꯍꯥꯟꯕꯅꯤ ꯍꯧꯖꯤꯛ ꯆꯥꯗꯣꯏꯁꯦ꯫ ꯌꯣꯡꯆꯥꯛꯁꯨ ꯁꯦꯝꯃ ꯂꯥꯛꯑꯦ꯫ ꯆꯋꯥꯏꯒꯁꯨ ꯑꯁ ꯐꯖꯅ ꯍꯣꯠꯅꯖꯔꯛꯏꯌꯦ꯫ ꯑꯩꯈꯣꯏꯒꯤ ꯐꯦꯃꯤꯂꯤ ꯃꯁꯦꯟ ꯍꯧꯖꯤꯛ ꯄꯨꯟꯖꯔꯦ꯫ ꯍꯣꯏꯅꯦ꯫ ꯑꯩꯈꯣꯏꯒꯤ ꯃꯣꯏꯒꯤ ꯌꯨꯇꯨꯕ ꯅꯝꯅꯕ ꯑꯃ ꯂꯩꯔꯤꯕ꯫ ꯏꯁꯤꯡꯗꯒꯁꯨ ꯑꯗꯨꯝ ꯅꯝꯕ ꯌꯥꯕ, ꯅꯨꯡꯗ ꯑꯗꯨꯝ꯫ ꯁꯤꯗꯤ ꯃꯣꯕꯥꯏꯜ ꯏꯁꯤꯡꯗꯗꯤ ꯌꯥꯗꯦꯗꯅ꯫ ꯅꯝꯃꯤꯅꯦ꯫ ꯑꯗꯨꯗꯩꯗꯨꯗ ꯅꯝꯃꯤꯅꯦ꯫ ꯑꯩꯅ ꯑꯗꯨꯝ ꯁꯨꯝ ꯍꯥꯏꯔꯤꯕ ꯃꯥ ꯀꯩꯅꯣ ꯇꯧꯖꯕꯁꯦ꯫ ꯀꯨꯏꯗ꯭ꯔꯦ ꯑꯗꯨꯗꯤ ꯏꯆꯦ꯫ ꯑꯩ ꯂꯩꯕꯤꯅꯨ ꯄꯥꯝꯗꯦ ꯍꯥꯏꯕ꯫ 1000 ꯀꯩꯗꯧꯗꯣꯏꯅꯣ? ꯃꯌꯥꯝ, ꯉꯁꯥꯏꯒꯤ ꯄ꯭ꯔꯦꯡꯛꯇꯣ ꯀꯝꯗꯧꯒꯦꯗꯣ ꯍꯥꯏꯕꯤꯔꯛꯑꯣ꯫ ꯑꯗꯣ ꯄ꯭ꯔꯦꯡꯛꯇꯣ ꯍꯥꯏꯗꯣꯛꯈ꯭ꯔꯦꯕꯀꯣ꯫ ꯍꯥꯏꯗꯣꯛꯈ꯭ꯔꯃꯤꯅ ꯃꯣꯏꯁꯦ ꯅꯦꯅꯥ ꯇꯥꯈ꯭ꯔꯦ꯫ ꯐꯅ ꯀꯨꯏꯅꯕꯨ ꯍꯥꯏꯗꯣꯛꯑꯝꯃꯣꯏꯗꯧꯖꯥꯠꯅꯤ꯫ ꯑꯩꯁꯦ ꯄꯪꯉꯤꯍꯦ꯫ ꯀꯩꯅꯣ, ꯏꯆꯦ, ꯑꯩ ꯀꯦꯃꯦꯔꯥꯁꯦ ꯐꯖꯗ꯭ꯔꯥ? ꯌꯦꯡꯉꯨ, ꯐꯖꯕ ꯅꯠꯇ꯭ꯔꯣ? ꯏꯆꯦꯁꯨ ꯐꯖꯕ ꯅꯧꯊꯣꯛꯄꯩ ꯋꯥꯅꯤꯗ꯫ ꯅꯧꯊꯣꯛꯇ꯭ꯔꯥ? ꯁꯤꯗꯅꯦꯕ ꯑꯩꯅ ꯐꯦꯁꯕꯨꯛꯇ ꯇꯧꯔꯛꯏꯗꯣ꯫ ꯅꯠꯇꯦ, ꯑꯩꯗꯤ ꯁꯣꯅꯤꯌꯥꯁꯦ ꯅꯍꯥꯟꯈꯩꯗꯤ ꯀꯩꯅꯣꯗ, ꯐꯦꯁꯕꯨꯛꯇ ꯀꯔꯤꯗ ꯎꯕꯗꯗꯤ ꯌꯥꯝ ꯐꯖꯕꯣꯏ ꯅꯤꯡꯉꯦ, ꯑꯗꯨꯒꯕꯨ ꯃꯌꯨꯝ ꯃꯌꯨꯝꯗ ꯂꯥꯛꯑꯀꯥꯟꯗꯗꯤ ꯃꯥ ꯀꯔꯤꯅꯣ ꯀꯦꯃꯦꯔꯥꯅ ꯑꯣꯏ ꯂꯩꯔꯝꯃꯤ꯫ ꯏꯃꯥ, ꯌꯦꯡꯉꯨꯅꯦ ꯁꯤꯕꯣ꯫ ꯀꯩꯅꯣ ꯁꯤ? ꯏꯃꯥ, ꯑꯗꯨꯗꯤ ꯍꯩꯃꯟꯗ꯭ꯔꯣ? ꯌꯦꯡꯉꯨꯁꯦ, ꯏꯆꯦ ꯕꯧ ꯅꯣꯡꯊꯣꯛꯄꯅ ꯌꯥꯝ ꯑꯗꯨꯅꯦ ꯑꯩ ꯐꯖꯕꯁꯤꯗꯅꯦ ꯑꯩ ꯍꯥꯏꯔꯦ꯫ ꯁꯤ ꯀꯦꯃꯦꯔꯥꯁꯦ ꯌꯥꯝ ꯐꯖ ꯂꯩꯕ꯭ꯔꯥ? ꯏꯅꯦꯁꯤ, ꯏꯅꯦꯁꯤ ꯌꯦꯡꯉꯨ ꯂꯥꯎꯅꯦ ꯇꯣ꯫ ꯃꯥꯏꯊꯣꯡꯗ ꯇꯅꯧ ꯇꯅꯧ꯫ ꯑꯩꯅ ꯐꯖꯕꯗꯤ ꯅꯠꯇꯦꯀꯣ꯫ ꯑꯩꯅ ꯑꯁꯦꯡꯕꯩ ꯐꯖꯕꯗꯤ ꯅꯠꯇꯦ꯫ ꯐꯖꯩꯍꯦ, ꯔꯥꯁꯤ ꯂꯩ ꯀꯩꯅꯣꯅꯦ꯫ ꯆꯥꯅꯤꯡꯗ꯭ꯔꯦ꯫ ꯆꯥꯅꯤꯡꯗ꯭ꯔꯦ, ꯆꯔꯥꯡꯅꯔ ꯆꯥꯅꯤꯡꯗ꯭ꯔꯦ꯫ ꯐꯖꯕꯅꯦ, ꯑꯩꯒꯁꯦ ꯐꯖꯕꯅꯦ꯫ ꯇꯣ, ꯁꯤ ꯀꯦꯃꯦꯔꯥꯁꯦ ꯁꯤꯗꯅꯦꯕ ꯑꯩꯅ ꯍꯦꯛ ꯏꯁꯩ ꯁꯛꯂꯛꯏꯕ꯫ ꯃꯥꯏꯒꯁꯦ ꯌꯦꯡꯉꯣ, ꯁꯤꯠ ꯅꯦꯅ ꯍꯥꯜꯂꯤꯁꯦ꯫ ꯉꯥꯏꯈꯣ, ꯉꯥꯏꯈꯣ, ꯑꯝꯇ ꯉꯥꯏꯈꯣ, ꯆꯥꯛ ꯆꯥꯔꯤꯉꯩ꯫ ꯆꯥꯛ ꯂꯣꯏꯗꯧꯔꯕ? ꯂꯣꯏꯗꯧꯔꯝꯃꯦꯅ ꯆꯥꯛꯁꯦ꯫ ꯍꯥꯄꯛꯈ꯭ꯔꯣ? ꯇꯣꯠꯈ꯭ꯔꯦ, ꯑꯍꯥꯟꯕꯩ ꯂꯣꯏꯈ꯭ꯔꯦ ꯁꯦ ꯑꯅꯤꯔꯛ꯫ ꯑꯣ, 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 ꯌꯥꯔꯦ꯫ ꯌꯥꯔꯦ꯫ ꯆꯥꯛ ꯅꯨꯡꯗꯥꯡ ꯋꯥꯏꯔꯝꯁꯦ꯫ ꯐꯣꯇꯣ ꯅꯝꯁꯦ꯫ ꯄꯨꯂꯞ ꯅꯝꯃꯒ ꯍꯣꯔꯦꯟ ꯅꯝꯁꯦ ꯇꯧꯅꯤ꯫ ꯌꯥꯁꯦ ꯅꯪ ꯍꯣꯏꯔꯝꯗ꯭ꯔꯗꯤ ꯐꯖꯅ ꯎꯠꯂ ꯅꯝꯒꯦ ꯇꯧꯅꯦꯕ꯫ ꯌꯥꯗꯤ ꯏꯕꯦꯝꯃ, ꯊꯣꯡꯁꯦ ꯂꯣꯟꯁꯤꯜꯂꯣ꯫ ꯁꯦ, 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 ꯁꯦ꯫ ꯑꯩꯈꯣꯏꯗꯤ, ꯑꯩꯈꯣꯏꯒꯤꯅ ꯈꯔ ꯐꯥꯎꯔꯀꯥꯟꯗ ꯑꯩꯈꯣꯏ ꯌꯥ ꯇꯔꯥ ꯐꯥꯅꯔꯅꯤ꯫ ꯑꯩꯁꯦ ꯑꯩꯈꯣꯏ ꯑꯕꯦꯅ ꯍꯥꯏꯕꯅꯦ, ꯑꯩꯅ ꯑꯩꯁꯦ ꯚꯤꯗꯤꯑꯣ ꯌꯥꯎꯕ ꯇꯜꯂꯦ, ꯌꯥꯗꯨ ꯎꯕꯗ ꯃꯤꯅ ꯅꯣꯛꯅꯅꯤ ꯍꯥꯏꯕ꯫ ꯃꯥ ꯍꯥꯏꯕ, ꯍꯥꯟꯅ ꯑꯍꯣꯕꯁꯨ ꯍꯧꯖꯤꯛ ꯍꯥꯞꯇꯣꯛꯑꯗꯤꯅꯦ, ꯃꯤꯅ ꯃꯥꯅ ꯍꯥꯞꯄꯦ ꯈꯪꯉꯣꯏꯌꯦ꯫ ꯑꯍꯣꯕꯁꯦ ꯍꯥꯟꯅ ꯑꯝꯇ ꯎꯍꯟꯈꯤꯒꯦ꯫ ꯑꯗꯨꯒ ꯍꯥꯞꯄꯦ꯫ ꯇꯧꯗ꯭ꯔꯣ? ꯃꯥꯏ ꯀꯣꯛꯇꯣ꯫ ꯌꯥꯏꯌꯦ꯫ ꯃꯥꯅꯦ ꯑꯍꯣꯕꯗꯣ ꯈꯪꯍꯜꯂ ꯃꯇꯨꯡꯗ꯫ ꯌꯥꯏꯌꯦ, ꯌꯥꯏꯌꯦ, ꯌꯥꯏ꯫ ꯑꯗꯨ ꯅꯠꯇ꯭ꯔꯗꯤ ꯃꯥꯅ ꯍꯥꯞꯄꯦ ꯈꯪꯗꯅꯕꯒꯤ ꯍꯥꯟꯅ ꯍꯣꯔ ꯎꯠꯈꯤꯁꯦ꯫ ꯑꯣ꯫ ꯑꯗꯨꯅ ꯌꯥꯕꯖꯥꯠꯅꯦ, ꯑꯗꯨꯁꯨ ꯆꯨꯝꯃꯦ꯫ ꯑꯁ, ꯀꯔꯨꯅꯥꯅ, ꯀꯔꯨꯅꯥꯗꯤ ꯀꯣꯔꯤꯌꯥ, ꯖꯄꯥꯟ ꯃꯥꯜꯂꯦ꯫ ꯌꯦꯡꯉꯣ꯫ ꯇꯨ, ꯃꯥꯜꯂꯦ, ꯃꯁꯛꯇꯨ ꯌꯦꯡꯉꯣ ꯇꯨ꯫ ꯑꯩ ꯍꯥꯟꯅ ꯁꯥꯏ ꯀꯜꯂꯤꯉꯩ ꯌꯥꯝ ꯀꯛꯏꯉꯩꯗꯗꯤ ꯌꯥꯝ ꯃꯥꯜꯂꯝꯕꯅꯤ꯫ ꯑꯩꯒꯤ ꯀꯦꯃꯦꯔꯥꯁꯤꯅ ꯇꯨ, ꯌꯦꯡꯉꯨ ꯇꯨ, ꯌꯥꯝ ꯃꯥꯟꯈ꯭ꯔꯦ꯫ ꯃꯥꯟꯕꯅꯦ, ꯄꯨꯔꯥ ꯀꯩꯅꯣꯅꯦ, ꯃꯤꯠ ꯌꯥꯎꯗꯕꯒꯤꯀꯣ꯫ ꯃꯁꯥ ꯃꯁꯥ ꯃꯥꯜꯂꯦ꯫ ꯑꯅꯤꯁꯦ ꯌꯥꯔꯦꯕꯣ꯫ ꯐꯣꯇꯣ ꯀꯥꯞꯄꯤꯔ ꯚꯤꯗꯤꯑꯣ ꯅꯝꯃꯤꯔ ꯈꯪꯗꯦ꯫ ꯚꯤꯗꯤꯑꯣꯁꯨ ꯅꯝꯃꯤꯅꯦ꯫ ꯐꯣꯇꯣꯁꯨ ꯌꯥꯝ ꯍꯩꯌꯦ ꯃꯣꯏꯒꯤ ꯐꯣꯟꯁꯤꯗꯤ꯫ ꯚꯤꯗꯤꯑꯣꯁꯨ ꯅꯝ ꯅꯝꯅ ꯐꯣꯇꯣꯁꯨ ꯀꯥꯞꯄ ꯌꯥꯏꯌꯦ꯫ ꯚꯤꯗꯤꯑꯣꯁꯨ ꯅꯝꯃꯦ, ꯑꯗꯨꯒ ꯐꯣꯇꯣꯁꯨ ꯑꯗꯨꯝ ꯀꯥꯞꯄ ꯌꯥꯕꯅꯦ꯫ ꯅꯣꯏ ꯑꯉꯥꯡꯗꯨꯅ ꯄꯥꯏꯔꯝꯕꯗꯣ꯫ ꯌꯥꯕꯅꯦ꯫ ꯌꯥꯏꯌꯦ ꯑꯗꯨ꯫ ꯑꯩꯈꯣꯏꯗꯤ ꯌꯥꯗꯦ꯫ ꯁꯥꯏ, ꯁꯥꯏ꯫ ꯐꯖꯩ꯫ ꯑꯁ, ꯅꯪ ꯇꯅꯧ ꯇꯅꯧ ꯍꯥꯏ, ꯑꯖꯦꯅ ꯁꯥꯎꯗꯅꯅꯦ꯫ ꯑꯩ ꯆꯥꯊꯣꯛꯎꯔ ꯃꯇꯨꯡꯗ ꯌꯦꯡ꯫ ꯍꯧꯖꯤꯛꯇꯤ ꯆꯦꯅꯤ ꯁꯪꯉꯦ꯫ ꯉꯁꯤꯗꯤꯅꯦ꯫ ꯍꯥꯏ꯫ ꯍꯥꯏ꯫ ꯍꯥꯏ, ꯆꯦ, ꯆꯦ, ꯃꯥꯅꯤ꯫ ꯂꯥꯛꯑꯦ, ꯂꯥꯛꯑꯕꯅꯤꯅ ꯆꯥꯔꯒꯦꯅ ꯍꯧꯖꯤꯛ ꯂꯣꯏ ꯂꯣꯏꯔꯦ, ꯔꯦꯗꯤ ꯂꯩꯔꯦ, ꯊꯤꯗꯣꯛꯑꯒꯦ꯫ ꯆꯥꯔꯁꯦ, ꯆꯥꯕ ꯂꯥꯛꯑꯕꯅꯤꯅ ꯂꯣꯏ ꯄꯨꯜꯂꯝꯃꯦ, ꯆꯥꯔꯁꯦ꯫ ꯆꯥꯛꯈꯨꯝꯒꯤ ꯄꯣꯁ꯫ ꯁꯤꯡꯖꯨ ꯁꯨꯕꯁꯨ ꯂꯣꯏꯔꯦ, ꯁꯂꯥꯗ ꯁꯦꯝꯕꯁꯨ ꯂꯣꯏꯔꯦ꯫ ꯊꯥꯡꯗꯣꯛꯑꯁꯅꯨ꯫ ꯑꯩ ꯊꯣꯡꯉꯒꯗꯤ ꯂꯣꯏ ꯔꯦꯗꯤꯗ ꯂꯩꯕꯅꯦ ꯍꯥꯏꯕꯅꯦ꯫ ꯁꯤ ꯈꯔ ꯍꯥꯞꯄꯤꯕ ꯍꯧꯔꯒꯦ꯫ ꯀꯟꯅ ꯁꯣꯏꯔꯤ ꯁꯦꯝꯃꯤ꯫ ꯌꯦꯡꯉꯨ, ꯁꯥꯁꯦ꯫ ꯊꯣꯡ ꯌꯥꯗꯦ꯫ ꯑꯣ꯫ ꯂꯩꯔꯛꯄ ꯌꯦꯟꯒꯨꯝꯕ ꯂꯩꯔꯛꯄꯁꯦ, ꯃꯥꯗꯤ ꯃꯥ ꯊꯣꯡꯒꯦ ꯍꯦꯛꯇ ꯍꯥꯏꯌꯦꯕ, ꯑꯩꯈꯣꯏ ꯊꯣꯡ ꯆꯥꯅꯤꯡꯗꯦꯅ꯫ ꯍꯥꯏꯕ꯭ꯔꯥ? ꯑꯁꯦꯡꯕ꯭ꯔꯣ? ꯃꯥꯅ ꯍꯥꯏꯗꯤ ꯍꯥꯏꯕꯀꯣ꯫ ꯑꯗꯨꯒ? ꯀꯣꯟꯅ ꯍꯥꯏꯗꯤ ꯊꯣꯡꯅꯤꯡꯉꯛꯇꯕ ꯂꯩꯗꯥꯏꯅꯦ꯫ ꯑꯩꯅ ꯂꯩꯔꯨꯕꯅꯤꯅ ꯑꯩꯈꯣꯏ ꯊꯣꯡꯅꯤꯡꯉꯛꯇꯕꯗꯣ꯫ ꯃꯣꯏꯅ ꯑꯗꯨꯝ ꯇꯧꯕ ꯑꯣꯏꯔꯦ ꯅꯣꯏꯁꯦ꯫ ꯑꯩꯈꯣꯏꯁꯦ "ꯑꯩ ꯇꯧꯒꯦ, ꯑꯩ ꯇꯧꯒꯦ, ꯑꯩ ꯇꯧꯒꯦ"ꯗꯤ ꯍꯥꯏꯔ ꯁꯨꯡꯇꯧ ꯇꯧꯔꯛꯇꯦ ꯈꯪꯕ꯭ꯔꯥ? ꯑꯩ ꯇꯧꯒꯦꯗꯅꯦ ꯍꯧꯖꯤꯛ ꯑꯩꯈꯣꯏꯁꯨ ꯍꯥꯏꯔꯤꯁꯦ꯫ ꯍꯩꯇꯕ ꯅꯠꯇꯦꯕꯀꯣ꯫ ꯌꯦꯟ ꯂꯩꯕꯁꯦ ꯃꯤꯅ ꯄꯤꯔꯛꯄꯗ ꯑꯗꯨꯝ ꯄꯣꯔꯛꯑꯦꯕ꯫ ꯑꯕꯤ ꯍꯣꯏꯅ ꯌꯦꯟ ꯂꯩꯕꯁꯦ ꯈꯜꯂꯒ ꯂꯩꯌꯦꯕ꯫ ꯅꯨꯡꯉꯥꯏꯇꯕ꯫ ꯑꯩꯈꯣꯏ ꯈꯟꯗꯕꯗꯤ ꯅꯨꯡꯉꯥꯏꯇꯕꯅꯦꯕ꯫ ꯑꯗꯨꯕꯨꯗꯤ ꯑꯩꯈꯣꯏ ꯑꯗꯨꯗꯤ ꯆꯞ ꯃꯥꯟꯅꯩ꯫ ꯅꯨꯄꯥ ꯑꯗꯨꯅꯕꯨꯗꯤ, ꯑꯗꯨꯗꯤ ꯇꯧꯔꯅꯤꯗ ꯈꯔꯗꯤ꯫ ꯆꯠꯂꯁꯨ ꯑꯗꯨꯝ ꯑꯩꯈꯣꯏꯗꯤ ꯃꯣꯏꯅ ꯑꯗꯨ ꯑꯗꯨꯝ ꯑꯩꯈꯣꯏꯗꯤ ꯑꯗꯨꯗꯤ ꯏꯟꯖꯥꯡ ꯂꯩꯕ ꯊꯥꯗ꯭ꯔꯦ ꯍꯧꯖꯤꯛ꯫ ꯑꯩꯈꯣꯏꯅ ꯑꯣꯏꯅ ꯆꯠꯂꯦ꯫ ꯑꯗꯨꯅ ꯐꯩ ꯍꯥꯏꯕ꯫ ꯃꯣꯏꯗ ꯄꯤꯔꯛ ꯄꯤꯔꯛꯄꯗꯣ ꯄꯨꯔ ꯂꯥꯛꯑꯦ ꯍꯥꯏꯕꯅꯦ꯫ ꯄꯤꯔꯛ ꯄꯤꯔꯛꯄꯗꯣ ꯍꯥꯏꯅꯕ ꯇꯟꯕꯩꯅꯤ ꯈꯪꯗꯦꯀꯣ꯫ ꯁꯦꯕꯣꯠ ꯂꯩꯔꯦꯗꯅ꯫ ꯇꯟꯕ ꯂꯩꯔꯛꯀꯅꯦꯕꯀꯣ꯫ ꯑꯗꯩ ꯍꯩꯅꯧ ꯂꯩꯔꯦꯗꯅ, ꯃꯥ ꯂꯩꯔꯛꯄꯗ ꯁꯣꯏꯕ꯭ꯔꯥ ꯈꯪꯗꯦ, ꯃꯅꯨꯡꯗ ꯆꯪꯉꯒ ꯑꯃ ꯂꯩꯔꯦ, ꯁꯣꯏꯕ ꯑꯃ ꯇꯧꯋꯦꯕ꯫ ꯍꯥꯎ꯫ ꯍꯥꯎ꯫ ꯌꯥꯝ ꯐꯖꯩꯌꯦ꯫ ꯃꯥ, ꯑꯗꯨꯅꯦ ꯑꯩ ꯑꯗꯨ ꯍꯪꯕ ꯃꯅꯥꯁꯨ ꯂꯩꯌꯦꯕꯀꯣ꯫ ꯌꯥꯝ ꯐꯖꯩ꯫ ꯁꯤ ꯌꯥꯝ ꯐꯖꯕꯩ ꯋꯥꯅꯤ꯫ ꯊꯦꯡꯒꯨꯅꯦ, ꯊꯦꯡꯒꯨ꯫ ꯀꯩꯅꯣ, ꯑꯩꯈꯣꯏ ꯀꯦꯖꯔꯗꯤ ꯁꯤꯅꯤ ꯀꯩꯅꯣ꯫ ꯃꯣꯏ ꯃꯌꯥꯡꯒꯤ ꯂꯨꯍꯣꯡꯕꯒꯤ ꯆꯠꯄ ꯈꯣꯠꯄ ꯀꯦꯔꯛꯄꯗꯗꯤ ꯌꯥꯝꯅ ꯀꯩꯅꯣ ꯇꯧꯕꯅꯦꯕ, ꯈꯪꯕ꯭ꯔꯥ? ꯀꯣꯜꯀꯇꯥꯗꯩꯅꯤ, ꯆꯦ ꯗꯥꯏꯅꯥ ꯍꯥꯏꯅ ꯑꯃ ꯂꯩꯌꯦꯕꯀꯣ꯫ ꯂꯥꯛꯆꯔꯦ ꯃꯥꯅ, ꯊꯣꯡꯖꯔꯦ ꯃꯥꯅ꯫ ꯍꯥ? ꯃꯆꯥꯒꯤ ꯀꯥꯡꯁꯣꯏ ꯊꯣꯡꯉꯤꯅꯦ ꯍꯧꯖꯤꯛ, ꯌꯦꯡꯉꯨ꯫ ꯊꯦꯡ ꯂꯥꯛꯄꯩꯅꯦ꯫ ꯈꯪꯉꯕ? ꯊꯦꯡ ꯂꯥꯛꯄꯩꯅꯤꯀꯣ꯫ ꯁꯤꯁꯦ ꯅꯣꯏꯅ ꯀꯩ ꯍꯥꯏꯕ? ꯅꯣꯏꯗ ꯀꯔꯤ ꯍꯥꯏꯌꯦꯕ ꯁꯤꯁꯦ? ꯅꯨꯡꯒꯥꯏ ꯄꯦꯔꯨꯛ꯫ ꯅꯨꯡꯒꯥꯏ ꯄꯦꯔꯨꯛ꯫ ꯂꯥꯏ ꯄꯦꯔꯨꯛꯁꯨ ꯍꯥꯏꯅꯩꯌꯦ꯫ ꯂꯥꯏ ꯄꯦꯔꯨꯛ, ꯅꯨꯡꯒꯥꯏ ꯄꯦꯔꯨꯛ ꯁꯤꯡꯖꯨ ꯆꯥꯗꯣꯔꯦ ꯍꯧꯖꯤꯛ꯫ ꯍꯥꯎ꯫ ꯍꯩ, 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 ꯍꯩꯗꯣꯛꯑꯦ, ꯍꯩꯗꯣꯛꯑꯦ, ꯍꯩꯗꯣꯛꯑꯦ꯫ ꯐꯖꯅ ꯊꯝꯃꯣ꯫ ꯀꯩ ꯍꯥꯏꯒꯦ ꯍꯥꯏꯕꯅꯣ? ꯑꯁ, ꯃꯥꯁꯨ ꯑꯔꯣꯏꯕꯤꯅꯤꯅꯦ ꯇꯧꯔꯤꯁꯤꯗꯤ꯫ ꯃꯄꯥꯡꯒ ꯃꯈꯣꯡꯒ ꯗꯨꯞ ꯗꯨꯞ ꯂꯥꯎꯋꯦ, ꯑꯝꯇ ꯌꯦꯡꯉꯨ ꯇꯨ꯫ ꯃꯥ ꯍꯧꯖꯤꯛꯁꯦ ꯁꯝꯃꯔ ꯀꯩꯅꯣ ꯆꯠꯄ꯭ꯔꯥꯕ? ꯁꯝꯃꯔꯒꯤ ꯅꯣꯏꯒꯤ ꯁꯝꯃꯔ ꯀꯦꯝꯞꯇꯨꯔꯣ? ꯊꯥꯏꯌꯦ? ꯊꯥꯗꯦꯕ꯫ ꯑꯣ, ꯑꯩ ꯁꯝꯃꯔ ꯀꯦꯝꯞ ꯆꯠꯄ꯭ꯔꯥ ꯈꯜꯂꯨꯔꯦ꯫ ꯁꯝꯃꯔ ꯀꯦꯝꯞ ꯀꯣꯟꯅ ꯑꯃꯨꯛ ꯍꯥꯎꯗꯧ ꯃꯥꯜꯂꯦ꯫ ꯃꯣꯔꯣꯛꯁꯦ ꯍꯧꯖꯤꯛ ꯃꯥꯅ ꯃꯣꯔꯣꯛ ꯑꯁꯨꯕꯤ ꯂꯩꯔꯝꯗ꯭ꯔꯕꯅꯤꯅ ꯄꯣꯔꯛꯑꯝꯃꯁꯨ ꯐꯗꯧꯅꯤꯒ ꯍꯥꯏꯁꯦ꯫ ꯍꯥꯎ꯫ ꯑꯩꯒ ꯉꯥꯏꯕꯤꯔꯝꯗꯦꯁꯦ꯫ ꯂꯥꯝꯃꯦ, ꯂꯥꯝꯃꯦꯅ ꯕ꯭ꯔ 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 ꯌꯦꯡꯉꯨ, ꯄꯨꯈꯝꯒ ꯂꯣꯏꯈ꯭ꯔꯦ, ꯄꯥꯏꯗꯣꯏ ꯇꯧꯔꯝꯃꯦꯕ꯫ ꯁꯤꯕꯨ ꯍꯧꯅꯔꯤꯕ꯭ꯔꯥꯕ ꯁꯤꯕꯨ? ꯇꯧꯕꯨꯗꯤ ꯑꯩꯅ ꯄꯨꯖꯥꯔꯤ ꯑꯣꯏꯔꯨꯕꯒꯤ ꯇꯧꯕꯖꯥꯠꯅꯤ꯫ ꯅꯤꯉꯣꯜ ꯑꯣꯏ ꯄꯣꯛꯎꯕꯗꯣ ꯇꯧꯔꯕ ꯃꯌꯥꯝ ꯆꯥꯕꯗ, ꯆꯥꯕꯗꯣ ꯃꯣꯏꯅ ꯄꯤꯖꯔꯛꯇ꯭ꯔꯕꯅꯤꯅ꯫ ꯑꯁꯦꯡꯕꯕꯨ ꯍꯥꯎꯔꯤꯕ꯭ꯔꯥ ꯍꯥꯎꯇ꯭ꯔꯤꯕ꯭ꯔꯥ ꯈꯪꯗꯦ꯫ ꯔꯦꯁꯇꯨꯔꯦꯟ ꯌꯥꯎꯔꯝꯕ ꯀꯌꯥꯝ ꯀꯨꯏꯔꯒꯦꯅ ꯐꯥꯒꯤ ꯇꯧꯁꯤꯜꯂꯛꯑꯦ꯫ ꯑꯩ ꯉꯥꯛꯇꯪ ꯉꯛꯎꯔꯦ꯫ ꯑꯩꯁꯦ ꯉꯥꯛꯇꯪꯒ ꯉꯥꯎꯔꯤ ꯄꯣꯠꯅꯤꯀꯣ, ꯀꯩꯅꯣ ꯃꯥꯅ ꯉꯥꯡꯉꯛꯏꯁꯦ ꯀꯥꯏꯅ ꯈꯜꯂꯤ ꯄꯣꯠꯅꯤꯀꯣ꯫ ꯑꯗꯣ ꯐꯥꯒꯤ ꯑꯣꯏ ꯂꯩꯔꯝꯕꯗꯣ꯫ ꯄꯥꯏꯔꯛꯄꯅꯤ꯫ ꯑꯗꯨꯒꯀꯣ, ꯑꯩꯅ ꯌꯥꯝ ꯅꯣꯛꯅꯤꯡꯕ ꯑꯃꯅꯀꯣ, ꯀꯔꯨꯅꯥꯒꯤ ꯏꯅꯦꯁꯦ, ꯏꯆꯦꯅ ꯍꯥꯏꯕ ꯋꯥ ꯈꯨꯗꯤꯡꯃꯛꯁꯦ ꯊꯃꯣꯏꯗꯤ ꯌꯥꯝ ꯄꯦꯟꯖꯗꯕ ꯂꯩꯕ ꯌꯥꯝ ꯃꯥꯜꯂꯦꯕ ꯃꯥꯒꯤ ꯚꯣꯏꯁꯁꯦ꯫ ꯑꯩꯅ ꯍꯥꯎꯇꯦ ꯍꯥꯏꯔ ꯀꯩꯗꯧꯗꯣꯔꯤꯒꯦ? ꯑꯗꯨꯅ ꯑꯗꯨꯝ ꯆꯥ ꯇꯥꯕꯅꯤꯅ ꯍꯥꯎꯋꯦ ꯑꯗꯨꯝ ꯍꯥꯏ ꯇꯥꯕꯅꯤ꯫ ꯇꯧꯒꯗꯕꯅꯤ ꯃꯣꯏ ꯃꯣꯏ ꯊꯣꯛꯄ꯫ ꯃꯥꯏ ꯃꯥꯏ ꯊꯣꯛꯄꯅꯤ, ꯃꯣꯏ ꯃꯣꯏꯒꯤ ꯊꯣꯛꯄ, ꯃꯣꯏ ꯃꯣꯏꯒꯤ ꯊꯣꯛꯄ, ꯑꯩꯈꯣꯏ ꯑꯍꯨꯝꯁꯨ ꯑꯩꯈꯣꯏ ꯑꯍꯨꯝ ꯊꯣꯛꯄ꯫ ꯀꯔꯝꯕ ꯊꯥꯡꯖꯤꯡ ꯃꯔꯨꯅꯣ ꯑꯝꯇ ꯌꯦꯡꯒꯦ꯫ ꯊꯥꯡꯖꯤꯡ ꯃꯔꯨ, ꯃꯌꯥꯝꯁꯤꯒꯤ ꯊꯥꯡꯖꯤꯡ ꯃꯔꯨꯁꯤ ꯌꯦꯡꯉꯨ ꯇꯨ, ꯁꯣꯅꯤꯌꯥꯅ ꯆꯥꯛꯀꯧꯕꯗꯕꯨ ꯑꯇꯩ ꯑꯇꯩ ꯄꯤꯖꯗꯦ, ꯊꯥꯡꯖꯤꯡ ꯑꯣꯏꯅ ꯄꯤꯖꯔꯦꯕ ꯍꯧꯖꯤꯛ꯫ ꯊꯥꯡꯖꯤꯡ ꯑꯔꯣꯕ, ꯊꯥꯡꯖꯤꯡ ꯑꯔꯣꯕꯁꯤꯁꯨ ꯃꯈꯣꯟ ꯈꯔ ꯀꯔꯛ ꯀꯔꯛ ꯂꯥꯎꯗꯧ ꯃꯥꯜꯂꯦ ꯃꯥꯏ ꯊꯥꯡꯖꯤꯡꯁꯦ꯫ ꯑꯩ ꯍꯥꯏꯒꯦ, ꯁꯣꯏꯔꯒ ꯑꯩꯈꯣꯏ ꯂꯥꯛꯄꯗ ꯀꯩꯅꯣꯝ ꯇꯧꯕꯅꯤ꯫ ꯃꯔꯥꯡ ꯑꯃ ꯍꯧꯗꯅꯀꯣ, ꯃꯔꯥꯡ ꯑꯃ ꯍꯧꯗꯅꯅꯦ꯫ ꯀꯔꯤꯒꯤ ꯀꯅꯥ ꯁꯥꯎꯗꯣꯏꯕ? ꯑꯩꯈꯣꯏꯗꯤ ꯁꯥꯎꯅꯤꯡꯉꯤ꯫ ꯂꯝ ꯏꯍꯦꯟ ꯍꯦꯜꯂꯗꯅ꯫ ꯇꯨꯃꯤꯟꯅ ꯉꯥꯛꯇ ꯂꯩ, ꯋꯥꯔꯤ ꯁꯥꯟꯅꯕꯁꯨ ꯐꯪꯗꯦ꯫ ꯃꯃꯥꯁꯦ ꯐꯥꯍꯧꯔꯒꯦ ꯌꯥꯔꯕꯣ? ꯊꯝꯃꯝꯃꯒꯦ꯫ ꯑꯩꯈꯣꯏꯗ ꯂꯩꯃꯤꯟꯅꯍꯧꯔꯒꯦ꯫ ꯌꯥꯔꯦ꯫ ꯑꯩ ꯂꯩꯔꯦ, ꯑꯗꯩ ꯆꯠꯂꯝꯗꯥꯏꯒꯤ ꯃꯇꯦꯛ ꯂꯩꯔꯦ, ꯐꯣꯇꯣ ꯑꯝꯇꯪ ꯂꯧꯒꯦ꯫ ꯌꯥꯗꯦ, ꯌꯥꯗꯦ, ꯌꯥꯗꯦ꯫ ꯆꯠꯂꯣ, ꯆꯠꯄꯗꯣ꯫ ꯆꯠꯄꯗꯣ, ꯆꯠꯄꯗꯣ꯫ ꯏꯃꯥ! ꯅꯠꯇꯦ, ꯑꯦꯛꯇꯤꯡꯗꯣ꯫ ꯃꯤ ꯆꯄꯜ ꯊꯤꯔꯛꯑꯦ꯫ ꯅꯠꯇꯦ, ꯃꯥꯏ ꯑꯦꯛꯇꯤꯡꯗꯣ ꯏꯟꯊꯣꯔꯛꯑꯦ꯫ ꯅꯠꯇꯦ, ꯏꯟꯊꯣꯔꯛꯄ ꯇꯥꯔꯒ꯫ ꯑꯌꯥ, ꯑꯌꯥ, ꯄꯨꯔꯥ ꯅꯨꯄꯥ ꯑꯁꯦꯡꯕꯅꯤ ꯁꯤꯗꯤ꯫ ꯑꯩꯈꯣꯏ ꯏꯅꯥꯎꯄꯤꯅ ꯑꯩꯈꯣꯏꯅ ꯉꯁꯥꯏ ꯄꯣꯔꯛꯄꯒꯤ ꯁꯤꯟꯗꯣꯛ ꯁꯤꯟꯖꯤꯟ ꯇꯧꯅꯔꯦ꯫ ꯄꯥꯝꯖꯔꯕꯣ? ꯄꯥꯝꯖꯔꯦ꯫ ꯐꯖꯔꯛꯀꯗꯣꯏꯅꯦ, ꯅꯪ ꯐꯖꯅ ꯊꯝꯕꯤꯔꯣ, ꯐꯖꯔꯛꯀꯗꯣꯏꯅꯦ꯫ ꯀꯔꯨꯅꯥ ꯏꯕꯦꯝꯃ, ꯆꯤꯟꯈ꯭ꯔꯦꯗꯀꯣ ꯅꯪꯅ ꯆꯤꯟꯕꯁꯦ꯫ ꯄꯨꯡ 7ꯇꯒꯤꯅꯅꯦ, ꯅꯨꯡꯗꯥꯡꯒꯤ ꯄꯨꯡ 11 ꯐꯥꯎ ꯂꯩ꯫ ꯗꯦꯗꯤ, ꯑꯃꯨꯛ ꯂꯥꯛꯎꯀꯣ꯫ ꯆꯤꯆꯦꯒꯤ ꯕꯥꯔꯗꯦ ꯅꯛꯇꯣꯔꯕꯅꯦ, ꯍꯥꯏꯔꯛꯇꯣꯔꯕꯅꯤꯀꯣ꯫ ꯆꯤꯆꯦꯒꯤ ꯕꯥꯔꯗꯦꯗ ꯑꯃꯨꯛ ꯄꯨꯟꯁꯦ꯫ ꯀꯦꯛ ꯂꯩꯔ ꯂꯥꯛꯀꯦꯕ꯫ ꯑꯁ, ꯃꯥ ꯅꯨꯡꯁꯤ꯫ ꯀꯦꯛ ꯂꯩꯔ ꯂꯥꯛꯀꯦ꯫ ꯕꯥꯔꯗꯦꯅꯤꯅ ꯑꯔꯊꯗ ꯇꯥꯛꯏꯕ꯫ ꯑꯧ꯫ ꯇꯞ ꯇꯞ ꯀꯨꯝꯃꯨꯀꯣ꯫ ꯊꯤꯜꯂꯤꯕꯅꯦ ꯆꯤꯆꯦꯁꯤꯅ ꯃꯥꯡꯖꯣꯡ ꯊꯥꯗꯅ ꯌꯦꯟꯗꯦꯝ ꯄꯥꯝꯕꯤ, ꯑꯗꯩ ꯃꯌꯥꯡꯇꯣꯟ ꯄꯥꯝꯕꯤ ꯏꯅꯦꯅ, ꯏꯆꯦꯅ ꯁꯦꯝꯕꯤꯕꯗꯒꯤ ꯈꯔ ꯄꯨꯕꯤꯔꯛꯑꯦ, ꯄꯥꯝꯕꯤ ꯑꯅꯤ ꯑꯍꯨꯝ ꯄꯨꯕꯤꯔꯛꯑꯦ꯫ ꯑꯣ, ꯂꯩꯌꯣ, ꯂꯩꯌꯣ, ꯂꯩꯌꯣ꯫ ꯑꯗ ꯑꯩꯅ ꯃꯅꯤ ꯄ꯭ꯂꯥꯟ ꯑꯃ ꯄꯤꯕꯤꯔꯦ꯫ ꯃꯣꯏ ꯍꯜꯂꯒꯦꯅ ꯊꯣꯛꯂꯛꯑꯦ꯫ ꯑꯩꯈꯣꯏ ꯏꯕꯦꯝꯃ, ꯍꯣꯏ, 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 ꯅꯪꯅ ꯄꯨꯔꯛꯄ ꯀꯦꯛꯇꯣ ꯉꯥꯏꯔꯒ ꯆꯥꯔꯁꯤꯀꯣ꯫ ꯀꯦꯛꯀ ꯀꯛꯇꯣꯏꯃꯤ, ꯅꯪ ꯂꯥꯛꯑ ꯀꯛꯇꯣꯔꯤꯕꯅꯤ꯫ ꯆꯪꯉꯣꯀꯣ, ꯊꯦꯡꯉꯦ, ꯅꯪ ꯆꯠꯁꯦ ꯉꯁꯥꯏꯗꯤ ꯍꯥꯏꯗꯅ꯫ ꯍꯣꯏ, ꯍꯣꯏ, ꯍꯣꯏ꯫ ꯂꯩꯗꯣꯏꯅꯦ, ꯂꯩꯗꯣꯏꯅꯦ ꯑꯗꯨꯝ꯫ ꯆꯣ, ꯋꯥꯔꯦ, ꯄꯄꯥꯁꯨ ꯋꯥꯔꯦ, ꯅꯪꯁꯨ ꯋꯥꯔꯦ, ꯅꯨꯡꯉꯥꯏꯅ ꯇꯨꯝꯊꯣꯛꯑꯣꯀꯣ ꯌꯧꯔꯀꯥꯟꯗ꯫ ꯌꯧꯔꯦꯀꯣ, ꯏꯆꯦ? Bye bye, my friend, ꯅꯪꯁꯨ ꯑꯝꯇ ꯍꯥꯏꯈ꯭ꯔꯣ꯫ Bye bye, my friend. ꯐꯖꯅ ꯊꯧꯔꯣꯀꯣ꯫